ꯍꯥꯏ ꯃꯦꯝ, ꯉꯁꯤꯁꯦ ꯑꯩꯅ ꯆꯥꯗꯣꯏꯁꯦ ꯉꯥꯅꯦ, ꯑꯗꯨꯁꯨ ꯄꯨꯛꯂꯥꯎꯕꯤ, ꯑꯩꯈꯣꯏꯒꯤ ꯂꯣꯀꯦꯜꯒꯤ ꯄꯨꯛꯂꯥꯎꯕꯤ ꯑꯩꯅ ꯊꯣꯡꯕꯅꯤ, ꯏꯁꯥꯅ ꯊꯣꯡꯕꯅꯤ ꯂꯩꯔꯦ꯫ ꯑꯗꯨꯗꯩ ꯑꯩꯅ ꯉꯁꯥꯏ ꯃꯌꯥꯝꯗ ꯍꯥꯏꯈꯤꯕ ꯑꯩꯅ ꯏꯁꯄꯦꯁꯦꯜ ꯑꯣꯏꯅ ꯃꯌꯥꯝꯗ ꯑꯩꯅ ꯆꯥꯅꯤ ꯍꯥꯏꯕꯗꯣ ꯁꯤꯗꯣ ꯏꯟꯖꯥꯡꯅ ꯉꯁꯥꯏ ꯉꯥꯟꯕ ꯉꯥ ꯃꯔꯨꯝꯅꯤ, ꯑꯗꯨꯒ ꯁꯤꯗ ꯉꯥ ꯑꯇꯥꯎꯕ ꯑꯃꯒ ꯂꯩꯔꯦ, ꯐꯖꯕ ꯂꯦꯊꯣꯔ ꯑꯃꯒ ꯂꯩꯔꯦ꯫ ꯑꯗꯨꯗꯤ ꯃꯌꯥꯝ ꯆꯥꯕ ꯍꯧꯔꯁꯦ, ꯄꯨꯡꯁꯨ ꯊꯦꯡꯉꯦ ꯍꯧꯖꯤꯛ꯫ ꯑꯗꯣ ꯍꯥꯎꯕ ꯍꯥꯎꯇꯕ ꯑꯩꯅ ꯊꯣꯡꯕꯁꯦ ꯍꯥꯎꯗꯤ ꯍꯥꯎꯒꯟꯕꯅꯤ, ꯑꯗ ꯆꯥꯔꯁꯦ꯫ ꯇꯤꯟꯒ ꯇꯥꯔꯦ ꯂꯣꯏꯅ, ꯏꯁꯤꯡ ꯈꯔ ꯍꯩꯈꯤꯒꯦ ꯍꯥꯟꯅ꯫ ꯍꯥꯎꯔꯦ ꯍꯥꯎꯔꯦ꯫ ꯑꯁ ꯃꯍꯤꯁꯤꯗꯤ ꯄꯨꯔꯥ ꯍꯥꯏ ꯀꯥꯟꯅꯗ꯭ꯔꯦ, ꯁꯤꯗꯤ ꯕꯥꯃꯣꯟꯒ ꯂꯣꯏ ꯂꯩꯍꯧꯔꯦ꯫ ꯄ꯭ꯂꯦꯠꯁꯤꯅ ꯃꯔꯨ ꯑꯃ ꯇ꯭ꯔꯣꯛ ꯇ꯭ꯔꯣꯛ ꯍꯥꯏꯕꯅꯦ, ꯆꯥꯛ ꯆꯥꯐꯝ ꯈꯪꯉꯣꯏꯗ꯭ꯔꯤ ꯇꯧꯔꯤꯁꯦ꯫ ꯑꯇꯣꯞꯄ ꯃꯨꯛꯕꯥꯡꯅꯤ ꯇꯧꯔꯤꯁꯦ ꯑꯩꯉꯣꯟꯗ ꯊꯣꯛꯏꯁꯦ꯫ ꯍꯥꯎꯔꯦ ꯁꯤꯗꯤ, ꯃꯁꯤꯗꯤ ꯄꯨꯔꯥ ꯃꯩ ꯆꯠꯂꯦ ꯉꯥꯁꯦ꯫ ꯑꯩꯁꯦ ꯋꯥ ꯉꯥꯡꯕꯁꯦ ꯆꯥꯛ ꯌꯥꯝ ꯆꯥ ꯌꯥꯗꯦꯕ, ꯑꯗꯨꯅ ꯋꯥ ꯉꯥꯡꯉꯨꯔꯗꯤ ꯃꯌꯥꯝ ꯑꯗꯨꯝ ꯌꯦꯡꯕꯤꯌꯨ, ꯑꯩ ꯑꯗꯨꯝ ꯆꯥꯒꯦ꯫ ꯋꯥ ꯉꯥꯡꯕꯗꯤ ꯑꯩ ꯆꯥꯛ ꯌꯥꯝ ꯆꯥ ꯌꯥꯗꯦꯕ꯫ ꯃꯀꯣꯛ ꯆꯨꯞꯄꯤ ꯈꯨꯍꯥꯎꯁꯦ ꯑꯣꯟꯊꯣꯛ ꯅꯨꯡꯉꯥꯏꯔꯣꯏꯗ꯭ꯔꯤꯗ ꯄ꯭ꯂꯦꯁꯦ ꯇꯧꯔꯤꯁꯦ꯫ ꯕꯤꯁꯥꯜꯗꯩ ꯃꯇꯨꯡ ꯃꯅꯥꯎ ꯄꯣꯠ ꯂꯩꯕ ꯌꯥꯗꯦꯀꯣ, ꯕꯤꯁꯥꯜꯒꯤ ꯄ꯭ꯂꯦꯠꯅꯁꯦ ꯊꯣꯔꯣꯛ ꯊꯣꯔꯣꯛ ꯍꯥꯏ, ꯆꯥꯐꯝ ꯊꯛꯐꯝ ꯈꯪꯗꯦ꯫ ꯁꯤ ꯅꯣꯏꯗꯤ ꯍꯩꯅꯕ ꯍꯩꯅꯗꯕ ꯈꯪꯗꯦ, ꯁꯤꯒ ꯉꯥꯒꯤ ꯃꯕꯨꯛꯅꯤ꯫ ꯉꯥ ꯑꯇꯥꯎꯕꯁꯤ ꯂꯩ꯫ ꯁꯍꯤ ꯅꯨꯡꯉꯥꯏꯔꯣꯏꯗ꯭ꯔꯤꯗ ꯚꯤꯝꯁꯦꯟꯅꯒ ꯄꯤꯁꯜꯂꯗꯤ ꯄꯨꯈꯝꯒ ꯂꯣꯏ ꯄꯥꯏ ꯂꯪꯊꯣꯛꯄꯩ ꯃꯑꯣꯡꯅꯦ ꯇꯧꯔꯤꯁꯦ ꯑꯩ ꯉꯁꯤ ꯆꯥꯔꯤꯁꯦ꯫ ꯗꯗꯥ ꯌꯥꯝꯕꯅ ꯁꯨꯃꯥꯏꯅ ꯆꯥꯕ ꯍꯧꯅꯕ꯭ꯔꯥꯅ꯫ ꯉꯥ ꯆꯥꯕꯗꯤ ꯇꯟꯗꯤ ꯇꯟꯕꯅꯦ, ꯃꯔꯨ ꯄꯟꯕꯁꯦ ꯑꯋꯥꯕ ꯌꯥꯝ ꯄꯤꯌꯦꯕ꯫ ꯃꯀꯣꯛꯁꯤꯅ ꯐꯖꯅ ꯆꯥꯈꯤ꯫
hảo đấy nó không ꯃꯌꯥꯝꯅ ꯀꯩꯅꯣꯗ ꯑꯩꯉꯣꯟꯗ ꯀꯃꯦꯟ ꯆꯥꯕ ꯇꯞꯄꯦ ꯅꯨꯄꯥꯅ ꯑꯃꯨꯛ ꯇꯞ ꯆꯥꯒꯗꯕꯅꯤ ꯈꯣꯠꯀꯗꯕꯅꯤ ꯀꯥꯏ ꯍꯥꯏꯔꯛꯄ ꯌꯥꯎꯋꯦꯕ ꯑꯗꯨꯒ ꯑꯩꯗꯤ ꯀꯔꯤꯝ ꯈꯟꯕꯤꯗꯦ ꯐꯣꯟꯒ ꯇꯧꯔ ꯍꯥꯏꯔꯛꯄꯁꯨ ꯌꯥꯎꯋꯦ ꯑꯩꯈꯣꯏ ꯃꯥꯅ ꯑꯃ ꯍꯥꯏꯔꯛꯑꯦ ꯀꯩꯅꯣ ꯅꯨꯄꯥꯅꯕꯨ ꯌꯥꯝ ꯇꯞꯅ ꯆꯥꯏꯗꯣ ꯀꯩꯒꯤꯅꯣ ꯀꯥꯏꯅ ꯑꯗꯣ ꯅꯨꯄꯥꯒꯗꯤ ꯁꯥ ꯉꯥ ꯇꯥꯏꯞꯇ ꯆꯥꯅꯤ ꯍꯥꯏꯕ ꯂꯩꯕ꯭ꯔꯕ ꯆꯥꯛ ꯆꯥꯕꯩꯗꯤ ꯒ꯭ꯌꯥꯟ ꯂꯩꯅ ꯕꯨꯙꯤ ꯂꯧꯁꯤꯡ ꯊꯣꯛꯅ ꯆꯥꯒꯗꯕꯅꯤ ꯂꯥꯟꯃꯛꯇꯤ ꯂꯥꯛꯄ ꯅꯠꯇ꯭ꯔꯦ ꯅꯪꯗꯤ ꯂꯥꯟ ꯂꯥꯛꯑꯗꯤ ꯑꯩꯁꯨ ꯁꯨꯃꯥꯏꯅ ꯄꯣꯁ ꯇꯧꯔ ꯆꯥꯏꯁꯦ ꯆꯥꯔꯣꯏꯕ ꯍꯦꯛꯇ ꯅꯝꯃ ꯆꯠꯈꯤꯅꯦꯕ ꯁꯤ ꯃꯔꯨꯝꯅꯦ ꯍꯥꯎꯔꯦ ꯃꯆꯤꯟ ꯊꯤ ꯍꯥꯏꯅꯤ ꯆꯥꯕ ꯏꯊꯅ ꯈꯪꯉꯤ ꯍꯥꯎꯋꯦ ꯍꯥꯏꯕꯁꯦ ꯍꯥꯎꯔꯦ ꯍꯥꯎꯔꯦ ꯌꯦꯟ ꯑꯣꯏꯅ ꯀꯇꯧ ꯀꯇꯧ ꯁꯥꯏꯌꯦꯕ ꯉꯥꯅꯤꯅ ꯄꯜꯂꯗꯤ ꯐꯤꯕꯝ ꯑꯃ ꯆꯥꯔꯣꯏ ꯃꯨꯛꯕꯥꯡ ꯇꯧꯕ꯭ꯔꯕꯨ ꯀꯣꯏꯆꯦꯟ ꯆꯦꯟꯅꯤ ꯆꯥꯕꯗ ꯊꯨꯅ ꯆꯥꯕ ꯃꯌꯥꯝ ꯂꯩꯌꯦꯕ ꯃꯨꯛꯕꯥꯡ ꯀꯥꯡꯕꯨ ꯑꯗꯣ ꯀꯩꯝ ꯈꯟꯗꯦ ꯃꯣꯏ ꯆꯥꯕꯗ ꯍꯥꯎꯗꯕꯨꯗꯤ ꯃꯥꯜꯂꯦꯀꯣ ꯑꯗꯣ ꯑꯩꯅ ꯆꯥꯕꯗꯤ ꯅꯣꯏꯅꯁꯨ ꯍꯥꯎꯗꯕ ꯃꯥꯜꯂꯝꯒꯗ꯭ꯔꯥ ꯈꯪꯗꯦ ꯄꯣꯛꯈꯝꯗ ꯊꯣꯛ ꯊꯣꯛ ꯅꯣꯝꯃꯦ ꯑꯗꯣ ꯑꯩꯅ ꯍꯥꯏꯗꯨꯅꯤ ꯊꯨꯅ ꯆꯥꯔꯒ ꯍꯦꯛꯇ ꯄꯨꯛ ꯊꯟꯕ ꯅꯠꯇꯦ ꯌꯥꯝ ꯆꯟꯕ ꯅꯠꯇꯦ ꯇꯞꯅ ꯆꯥꯔꯁꯨ ꯑꯗꯨꯝ ꯆꯜꯂꯛꯀꯅꯤ ꯉꯥꯒꯤ ꯃꯕꯨꯛꯁꯦ ꯍꯥꯎꯋꯦ ꯑꯇꯥꯎꯕꯁꯦ ꯃꯔꯣꯟ ꯑꯃ ꯍꯥꯎꯔꯤꯕ ꯑꯩꯁꯤ ꯃꯃꯥꯡꯒꯤ ꯃꯨꯛꯕꯥꯡꯗꯒꯤ ꯃꯣꯔꯣꯛꯁꯦ ꯈꯤꯈ꯭ꯔꯕꯅꯤ ꯆꯥꯏꯅꯤꯁꯀꯤ ꯁ꯭ꯄꯥꯏꯁꯤ ꯀꯩꯅꯣꯝꯃ ꯍꯥꯞꯄꯨꯕꯗꯒꯤ ꯁꯣꯁ ꯑꯃ ꯍꯥꯞꯄꯨꯕꯗꯒꯤ ꯑꯗꯨꯒ ꯑꯗꯨꯒꯤ ꯅꯨꯃꯤꯠꯇꯨꯗ ꯃꯌꯥꯝ ꯑꯩꯒꯤ ꯚꯤꯗꯤꯑꯣꯗꯣ ꯁꯥꯎꯟ ꯇꯞꯄꯦꯅ ꯍꯥꯏ ꯑꯗꯣ ꯑꯩꯁꯨ ꯑꯍꯥꯟꯕ ꯀꯨꯏꯗ꯭ꯔꯤꯕꯅꯤꯅꯀꯣ ꯍꯥꯏꯗꯤ ꯑꯩꯁꯨ ꯈꯪꯗꯦ ꯖꯒꯥꯗꯣ ꯀꯃꯥꯏꯅ ꯁꯦꯝꯗꯣꯏꯅꯣ ꯈꯣꯠꯇꯣꯏꯅꯣ ꯑꯗꯣ ꯈꯪꯕ ꯌꯥꯎꯔꯒꯗꯤ ꯈꯤꯇꯪ ꯇꯥꯛꯄꯤꯔꯝꯃꯣ ꯀꯃꯦꯟ ꯕꯣꯛꯁꯇ ꯂꯪꯁꯤꯟꯕꯤꯔꯝꯃꯣ ꯁꯨꯃꯥꯏꯅ ꯇꯧ ꯁꯤ ꯇꯧꯕꯗꯣ ꯑꯗꯣ ꯑꯩꯗꯤ ꯈꯪꯗꯦꯕ ꯁꯥꯎꯟ ꯇꯞꯄꯦ ꯑꯝꯇ ꯍꯥꯏꯌꯦꯕ
ꯃꯌꯥꯝ ꯆꯥꯕꯗꯤ ꯆꯣꯞ ꯆꯣꯞ ꯂꯥꯎꯋꯤ ꯅꯪꯅ ꯆꯥꯕꯅꯤꯅ ꯅꯨꯄꯤ ꯆꯥꯕ ꯇꯥꯏꯞ ꯇꯧꯋꯦ ꯑꯩꯁꯨ ꯆꯣꯞ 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 ꯁꯥꯏꯕꯅꯦ ꯑꯗꯨꯒ ꯃꯈꯣꯟꯁꯦ ꯏꯁꯇꯨꯗꯤꯑꯣꯗꯒꯤ ꯊꯣꯛꯂꯛꯄ ꯃꯇꯝꯗꯗꯤ ꯍꯥꯏꯕꯗꯤ ꯑꯩꯒꯤ ꯇꯣꯉꯥꯟꯅ ꯏꯁꯇꯨꯗꯤꯑꯣ ꯂꯩꯇꯦꯀꯣ ꯆꯥꯕ ꯊꯛꯄ ꯂꯣꯏꯔꯦ ꯍꯥꯏꯔꯒ ꯐꯃꯨꯡꯗꯒ ꯂꯣꯡꯅ ꯇꯨꯝꯃꯒ ꯚꯤꯗꯤꯑꯣꯁꯦ ꯑꯃꯨꯛ ꯏꯗꯤꯠ ꯇꯧꯔꯤꯕꯅꯤꯗꯣ ꯐꯖꯅ ꯁꯦꯝꯃ ꯃꯇꯨꯡꯗ ꯊꯥꯗꯣꯔꯛꯀꯥꯟꯗ ꯑꯃꯨꯛ ꯁꯥꯎꯟ ꯌꯥꯎꯔꯝꯗꯦ ꯍꯥꯏꯕꯗꯨꯗꯤ ꯊꯃꯣꯏꯗꯨ ꯀꯥꯏꯗ ꯑꯩꯗꯣ ꯑꯩ ꯀꯩꯝ ꯈꯟꯗꯦ ꯃꯌꯥꯝ ꯍꯥꯏꯔꯁꯨ ꯍꯩꯇꯕꯩꯅꯤ ꯈꯟꯗꯣꯛꯑꯦ ꯍꯩꯖꯔꯛꯁꯅꯤ ꯇꯞ ꯇꯞꯅ ꯀꯅꯥꯅꯕꯨ ꯆꯥꯅꯕꯕꯨ ꯍꯣꯠꯅꯒꯗ꯭ꯔꯥ ꯚꯤꯗꯤꯑꯣꯕꯨ ꯅꯝꯒꯗ꯭ꯔꯥ ꯉꯝꯖꯄꯣꯠ ꯅꯠꯇꯦ ꯀꯦꯃꯦꯔꯥ ꯃꯌꯦꯛ ꯁꯦꯡꯉ ꯂꯣꯏꯔꯦ ꯑꯩꯅ ꯆꯥꯔꯤꯗꯣ ꯀꯩꯅꯣ ꯈꯪꯉꯔꯣꯏ ꯃꯈꯣꯟꯗ ꯑꯗꯨꯝ ꯚꯥꯞꯅ ꯁꯥꯖꯟꯕꯤꯔꯛꯑꯣ ꯆꯥꯔꯤꯗꯨꯗꯪ ꯎꯔꯣ ꯑꯗꯨꯒ ꯃꯌꯥꯝꯅ ꯃꯈꯣꯟꯗꯤ ꯚꯥꯞꯅ ꯁꯥꯖꯟꯕꯤꯔꯣ ꯍꯥꯎꯔꯦ ꯉꯁꯤꯗꯤ ꯕꯤꯁꯥꯜꯒꯤ ꯄ꯭ꯂꯦꯠꯁꯦ ꯃꯔꯣꯡ ꯊꯣꯛ ꯊꯣꯛ ꯅꯣꯝꯕꯅꯦ ꯌꯦꯟꯖꯥꯡ ꯃꯔꯣꯡ ꯍꯥꯎꯕꯅꯦ ꯉꯥꯁꯦ ꯃꯔꯨ ꯄꯟꯕꯅꯤꯅ ꯀꯤꯕꯗꯀꯣ ꯌꯥꯝ ꯆꯥ ꯉꯝꯗꯦꯕ ꯑꯗꯨꯝ ꯃꯔꯨꯝ ꯌꯥꯎꯕꯁꯦ ꯑꯌꯥꯝꯕꯅ ꯑꯩ ꯑꯗꯨꯝ ꯃꯔꯨꯝ ꯌꯥꯎꯕ ꯉꯥ ꯊꯤꯌꯦꯕ ꯍꯥꯏꯗꯤ ꯃꯔꯨꯝ ꯑꯣꯏꯅ ꯆꯥꯏꯌꯦꯕ ꯎꯁꯣꯞꯇꯒ ꯆꯠꯂꯗꯤ ꯆꯥꯛ ꯆꯥꯕꯗ ꯃꯅꯤꯡ ꯇꯥꯏ ꯀꯩꯅꯣ ꯎꯁꯣꯞ ꯆꯥꯕ ꯆꯠꯄꯗ ꯌꯨꯝꯗ ꯆꯥꯛ ꯆꯥꯔ ꯆꯠꯂꯤ ꯆꯥꯛ ꯆꯥꯕ ꯇꯞꯄꯦꯅ ꯑꯗꯣ ꯀꯩꯕꯨ ꯈꯪꯗꯦ ꯍꯥꯏꯖꯤꯜꯂ ꯃꯨꯛꯕꯥꯡ ꯇꯧꯅꯤꯡꯉꯦ ꯑꯩ ꯑꯗꯨꯝ ꯆꯥꯕꯗ ꯈꯔ ꯆꯣꯞꯄ ꯑꯗꯣ ꯇꯞꯇꯤ ꯇꯞꯄ ꯁꯤꯅ ꯈ꯭ꯋꯥꯏ ꯁꯣꯛꯕ ꯑꯩꯒꯤ ꯃꯌꯥꯝꯒꯤ ꯍꯨꯏ ꯈꯣꯡꯉꯦ ꯅꯍꯥꯟꯒꯩꯗꯤ ꯈꯣꯡꯗꯕꯅꯤ ꯉꯁꯤꯗꯤ ꯈꯣꯡꯉꯦ ꯑꯩ ꯍꯤꯟꯖꯥꯡ ꯃꯅꯝꯁꯦ ꯕꯤꯜꯗꯤꯡ ꯋꯥꯡꯃ ꯂꯥꯟꯅ ꯆꯠꯂꯦ ꯃꯁꯤ ꯄ꯭ꯂꯦꯠꯁꯦ ꯄꯥꯏꯔ ꯆꯥꯅ ꯐꯗ꯭ꯔꯦ ꯊꯣꯔꯛ ꯇꯥꯏꯇꯥꯅꯤꯛꯀꯤ ꯖꯍꯥꯖ ꯁꯨꯃꯥꯏꯅ ꯍꯥꯏꯔꯝꯃꯣꯏ ꯄꯣꯈꯥꯏꯔꯝꯗꯥꯏꯗ ꯒ꯭ꯌꯥꯟ ꯃꯦꯟ ꯇꯥꯗꯦ ꯀꯣꯛꯄꯨ ꯉꯥꯎꯋꯦꯕ ꯅꯨꯡꯉꯥꯏꯇ꯭ꯔꯦ ꯐꯖꯗ꯭ꯔꯦ ꯁꯥꯎꯟꯁꯤꯗꯤ ꯉꯁꯤꯗꯤ ꯍꯥꯎꯕꯅꯁꯨ ꯂꯣꯏꯔꯦ ꯍꯥꯏꯀꯥꯟꯗꯗꯤ ꯈꯨꯍꯥꯎꯁꯤ ꯐꯖꯅ ꯍꯥꯎꯔꯦ ꯑꯩ ꯚꯤꯗꯤꯑꯣꯁꯦ ꯅꯧꯅ ꯌꯦꯡꯕ ꯑꯣꯏꯔꯒꯗꯤ ꯑꯗꯨꯝ ꯌꯦꯡꯕꯤꯌꯣ ꯂꯥꯏꯛ ꯁꯕꯁꯀ꯭ꯔꯥꯏꯞ ꯁꯤꯌꯔ ꯇꯧꯕ ꯀꯥꯎꯕꯤꯒꯅꯨ ꯑꯗꯨꯒ ꯑꯅꯧꯕ ꯃꯌꯥꯝꯁꯨ ꯆꯥꯔꯛꯈꯤꯒꯦ ꯍꯥꯏꯗꯤ ꯑꯩ ꯍꯥꯏꯈ꯭ꯔꯦꯅ ꯆꯥꯕꯗꯗꯤ ꯂꯥꯎꯖꯩꯑꯕ ꯇꯞꯆꯕ ꯋꯥꯅꯦꯕ ꯇꯞꯄꯩꯗꯤ ꯃꯌꯥꯝ ꯋꯥꯔꯧꯕꯤꯅꯨ ꯆꯥꯕꯗꯗꯤ ꯂꯥꯎꯖꯩꯑꯕ ꯃꯈꯟ ꯆꯥꯅꯤꯡꯉꯦꯕ ꯅꯨꯄꯥꯅꯤ ꯀꯩꯅꯣ ꯆꯥꯒꯗꯕꯅꯤ ꯑꯗꯣ ꯖꯨꯒꯣꯠ ꯆꯥꯗꯕꯗꯤ ꯆꯥꯅꯤꯡꯗꯦ ꯉꯁꯤꯗꯤ ꯐꯖꯅ ꯍꯥꯎꯔꯦ ꯍꯥꯎꯕꯕꯨ ꯅꯣꯏ ꯁꯨꯡꯈꯪ ꯈꯪꯉꯣꯏ ꯑꯌꯦꯡꯕ ꯅꯣꯏꯅ ꯆꯥꯕꯩ ꯈꯛꯇꯅ ꯈꯪꯉꯦ ꯃꯔꯨꯝꯁꯦ ꯊꯨꯝ ꯍꯥꯞꯆꯤꯜꯂꯒ ꯉꯁꯥꯏ ꯉꯥꯟꯕꯗꯣ ꯏꯟꯁꯥꯡꯗ ꯊꯨꯝ ꯃꯣꯔꯣꯛꯀ ꯆꯪꯉꯒ ꯃꯅꯨꯡꯁꯤꯗ ꯍꯥꯏꯀꯥꯟꯗ ꯅꯩꯔꯦ
Injang lem ngasina chak se pan tak khang le injang le ban bam kam khami de sem de maru ga wo pone marum de lem han ba de hui jam ko ngoi na ngasi ja gan ta de la luông phải đúng đó tàu sẽ làm quăng trong game sẽ là hào đấy rồi này chào bên đây nào hào đâu đây mẹ masih dapat na hau deh morok ti chap chan ha pe ngasi de morok ani ga tangkai morok tu sadre chum chap cha re ado cha dam no ni khang ni ko cha bai khatan khang ni lo sel lagi matang se da tu na next video mu ngai se mem